UPSC, MPSCꯅꯆꯤꯡꯕ ꯑꯦꯛꯖꯥꯝ ꯊꯥꯅꯤꯡꯕ ꯂꯩꯔꯒꯁꯨ ꯁꯦꯜꯒꯤ ꯈꯨꯗꯣꯡꯆꯥꯗꯕ ꯂꯩꯕ ꯃꯔꯝꯅ ꯀꯣꯔꯁ ꯀ꯭ꯂꯥꯁ ꯌꯥꯎꯕ ꯉꯝꯂꯣꯏꯗꯕꯁꯤꯡꯒꯤꯗꯃꯛ ꯃꯅꯤꯄꯨꯔ ꯂꯩꯉꯥꯛ ꯑꯃꯗꯤ ALSIS ꯗꯦꯜꯂꯤꯒ ꯈꯨꯠꯁꯝꯅꯔꯒ ꯄꯥꯡꯊꯣꯛꯂꯤꯕ ꯐꯨꯜ ꯁ꯭ꯀꯣꯂꯔꯁꯤꯞ ꯀꯣꯔꯁ ꯑꯁꯤꯅ ꯈꯨꯗꯣꯡꯆꯥꯕ ꯐꯪꯍꯜꯂꯤ ꯍꯥꯏꯅ Education Department Commissioner cum Secretary Ningthoujam Geoffrey IASꯅ ꯐꯣꯡꯗꯣꯔꯛꯂꯤ꯫ ꯋꯥꯐꯝ ꯑꯁꯤ ꯃꯅꯤꯄꯨꯔ ꯂꯩꯉꯥꯛ ꯑꯃꯗꯤ ALSIS ꯗꯦꯜꯂꯤꯒ ꯈꯨꯠꯁꯝꯅꯔꯒ ꯄꯣꯔꯣꯝꯄꯥꯠꯀꯤ ꯃꯣꯗꯔꯟ ꯀꯣꯂꯦꯖꯇ ꯆꯠꯊꯕ ꯍꯧꯒꯗꯧꯔꯤꯕ ꯐꯨꯜ ꯁ꯭ꯀꯣꯂꯔꯁꯤꯞ ꯀꯣꯔꯁꯀꯤ ꯃꯥꯡꯑꯣꯏꯅꯅ ꯄꯥꯡꯊꯣꯛꯈꯤꯕ ꯄꯥꯎꯒꯤ ꯃꯤꯐꯝꯗ ꯐꯣꯡꯗꯣꯛꯈꯤꯕꯅꯤ꯫ ꯅꯤꯡꯊꯧꯖꯝ ꯖꯤꯑꯣꯐ꯭ꯔꯤ IASꯅ ꯃꯈꯥ ꯇꯥꯔꯗꯨꯅ ꯍꯥꯏ, UPSC, MPSCꯅꯆꯤꯡꯕ ꯑꯦꯛꯖꯥꯝ ꯊꯥꯅꯤꯡꯕ ꯂꯩꯔꯒꯁꯨ ꯁꯦꯜꯒꯤ ꯈꯨꯗꯣꯡꯆꯥꯗꯕ ꯊꯦꯡꯅꯕꯅ ꯃꯔꯝ ꯑꯣꯏꯔꯒ ꯃꯈꯥ ꯇꯥꯅ ꯆꯠꯊꯕ ꯉꯝꯈꯤꯗꯕ ꯀꯌꯥ ꯑꯗꯨ ꯍꯥꯏꯔꯤꯕ ꯁ꯭ꯀꯣꯂꯔꯁꯤꯞ ꯀꯣꯔꯁ ꯑꯁꯤꯅ ꯈꯔꯗ ꯑꯣꯏꯔꯕꯁꯨ ꯃꯇꯦꯡ ꯄꯤꯔꯒꯅꯤ ꯊꯥꯖꯩ꯫ ꯃꯁꯤꯗ ꯅꯠꯇꯅ ꯑꯦꯛꯖꯥꯝ ꯑꯁꯤ ꯊꯥꯅꯕ ꯍꯣꯠꯅꯕꯗ ꯗꯤꯐꯤꯀꯜꯇꯤꯁ, ꯆꯦꯂꯦꯟꯖꯦꯁ ꯀꯌꯥ ꯑꯃ ꯐꯦꯁ ꯇꯧꯕꯁꯨ ꯃꯁꯤꯡ ꯌꯥꯝꯂꯤꯕꯅꯤ꯫ ꯂꯥꯏꯕꯛ ꯐꯗꯅ ꯑꯍꯥꯟꯕ ꯑꯦꯛꯖꯥꯝ ꯊꯥꯕꯗ ꯐꯥꯎꯈꯤꯕꯁꯨ ꯑꯗꯨꯃꯛ ꯂꯩ, ꯑꯗꯨꯕꯨ ꯍꯟꯖꯤꯟ ꯍꯟꯖꯤꯟ ꯊꯥꯔꯒ ꯐꯥꯎꯕ ꯉꯝꯗꯕ ꯀꯌꯥ ꯑꯗꯨ ꯁꯦꯜ ꯊꯣꯛꯇꯕꯅ ꯃꯈꯥ ꯊꯥꯅꯤꯡꯕ ꯂꯩꯔꯒꯁꯨ ꯇꯣꯛꯅꯤꯡꯕꯁꯤꯡꯒꯤ ꯑꯣꯏꯅ ꯍꯥꯏꯔꯤꯕ ꯐꯨꯜ ꯁ꯭ꯀꯣꯂꯔꯁꯤꯞ ꯑꯁꯤꯅ ꯈꯔ ꯃꯈꯩꯗꯤ ꯁꯥꯐꯍꯟꯒꯅꯤ ꯍꯥꯏꯈꯤ꯫ ꯑꯃꯗꯤ ꯁ꯭ꯀꯣꯂꯔꯁꯤꯞ ꯀꯣꯔꯁ ꯑꯁꯤꯒꯤ ꯑꯣꯏꯅ ALSIS ꯗꯦꯜꯂꯤꯒ ꯈ꯭ꯋꯥꯏꯗꯒꯤ ꯃꯇꯤꯛ ꯆꯥꯕ ꯑꯣꯖꯥꯁꯤꯡꯒ ꯇꯥꯛꯄꯤ ꯇꯝꯕꯤꯒꯅꯤ ꯍꯥꯏꯈꯤ꯫ ꯃꯍꯥꯛꯅ ꯃꯈꯥ ꯇꯥꯈꯤꯕꯗ ꯃꯅꯤꯄꯨꯔ ꯂꯩꯉꯥꯛ ꯑꯃꯗꯤ ALSIS ꯗꯦꯜꯂꯤꯒ ꯈꯨꯠꯁꯝꯅꯔꯒ ꯆꯠꯊꯒꯗꯧꯔꯤꯕ ꯐꯨꯜ ꯁ꯭ꯀꯣꯂꯔꯁꯤꯞ ꯀꯣꯔꯁ ꯑꯁꯤꯒꯤꯗꯃꯛ ꯗꯤꯁꯦꯝꯕꯔ 14ꯗ ꯄꯥꯡꯊꯣꯛꯈꯤꯕ ꯑꯦꯟꯇ꯭ꯔꯥꯟꯁ ꯇꯦꯁ ꯑꯗꯨꯒꯤ ꯔꯤꯖꯜ ꯂꯥꯛꯂꯤꯕ ꯗꯤꯁꯦꯝꯕꯔ 18ꯗ ꯍꯥꯏꯗꯣꯛꯂꯒꯅꯤ꯫ ꯀꯟꯗꯛ ꯇꯧꯈꯤꯕ ꯑꯦꯛꯖꯥꯝꯁꯤꯗ ST, SC ꯔꯤꯖꯔꯚꯦꯁꯟꯁꯨ ꯊꯝꯂꯤ꯫ ꯂꯣꯏꯅꯅ ꯃꯥꯔꯛꯀꯤ ꯃꯇꯨꯡ ꯏꯟꯅ ꯐꯥꯔꯁ 200 ꯁ꯭ꯇꯨꯗꯦꯟꯠꯗ ꯐꯨꯜ ꯁ꯭ꯀꯣꯂꯔꯁꯤꯞ ꯄꯤꯒꯅꯤ, ꯆꯥꯗ 100 ꯐ꯭ꯔꯤ ꯑꯣꯐ ꯀꯣꯁꯇ ꯇꯝꯕꯤꯒꯅꯤ꯫ ꯑꯅꯤꯁꯨꯕ ꯁ꯭ꯇꯨꯗꯦꯟꯠ 200ꯗꯒꯤ 250 ꯐꯥꯎꯕꯗ ꯆꯥꯗ 75 ꯁ꯭ꯀꯣꯂꯔꯁꯤꯞ ꯄꯤꯕꯒ ꯂꯣꯏꯅꯅ ꯃꯊꯪꯒꯤ ꯁ꯭ꯇꯨꯗꯦꯟꯠ 50ꯗ ꯆꯥꯗ 60 ꯑꯃꯗꯤ ꯃꯊꯪꯒꯤ ꯁ꯭ꯇꯨꯗꯦꯟꯠ 50ꯗ ꯑꯃꯨꯛ ꯆꯥꯗ 50 ꯁ꯭ꯀꯣꯂꯔꯁꯤꯞ ꯄꯤꯒꯅꯤ ꯍꯥꯏꯈꯤ꯫ ꯄꯨꯟꯅ ꯊꯥ 11ꯒꯤ ꯀꯣꯔꯁ ꯑꯣꯏꯒꯅꯤ ꯍꯥꯏꯈꯤꯕꯒ ꯂꯣꯏꯅꯅ ꯄ꯭ꯔꯤꯂꯤꯃꯤꯅꯔꯤ ꯑꯦꯛꯖꯥꯝ ꯊꯥꯕ ꯑꯃꯗꯤ ꯇꯥꯡꯀꯛ ꯇꯥꯡꯀꯛꯀꯤ ꯑꯣꯏꯅ ꯊꯥꯒꯗꯕ ꯑꯦꯛꯖꯥꯝꯁꯤꯡꯒꯤ ꯇꯥꯟꯖꯥꯗꯨ ꯄꯤꯒꯅꯤ ꯍꯥꯏꯈꯤ꯫ ꯂꯣꯏꯅꯅ ꯄꯣꯔꯣꯝꯄꯥꯠꯇ ꯂꯩꯕ ꯃꯣꯗꯔꯟ ꯀꯣꯂꯦꯖꯇ ꯄꯥꯡꯊꯣꯛꯀꯗꯧꯔꯤꯕ ꯁꯦꯃꯤꯅꯥꯔ ꯑꯗꯨꯗ ꯁ꯭ꯄꯤꯀꯔ ꯑꯣꯏꯅ ꯁꯔꯨꯛ ꯌꯥꯔꯤꯕ ALSIS ꯗꯦꯜꯂꯤꯒꯤ ꯆꯤꯐ ꯑꯦꯛꯖꯤꯀ꯭ꯌꯨꯇꯤꯚ ꯗꯤꯔꯦꯛꯇꯔ ꯃꯅꯤꯁ K ꯒꯧꯇꯝꯅ ꯍꯥꯏ, ꯁꯥꯇ꯭ꯔꯁꯤꯡꯅ ꯊꯦꯡꯅꯒꯗꯕ ꯗꯤꯐꯤꯀꯜꯇꯤꯁꯁꯤꯡꯗꯒꯤ ꯈꯔ ꯃꯈꯩ ꯁꯥꯐꯅꯕ ꯍꯥꯏꯗꯨꯅ ꯂꯩꯉꯥꯛ ꯂꯩꯉꯥꯛꯀ ALSꯀ ꯈꯨꯠꯁꯝꯅꯔꯒ ꯄꯥꯏꯈꯠꯂꯤꯕ ꯈꯣꯡꯊꯥꯡ ꯑꯁꯤꯗ ꯈꯨꯗꯣꯡꯆꯥꯕ ꯂꯧꯕꯤꯍꯧ ꯑꯃꯗꯤ ꯃꯅꯤꯄꯨꯔ ꯂꯩꯉꯥꯛꯅꯁꯨ ꯑꯁꯤꯒꯨꯝꯕ ꯀꯥꯟꯅꯒꯗꯕ ꯈꯣꯡꯊꯥꯡ ꯑꯁꯤꯗ ꯁꯔꯨꯛ ꯌꯥꯕꯤꯕꯒꯤꯗꯃꯛ ꯊꯥꯒꯠꯄ ꯐꯣꯡꯗꯣꯔꯛꯂꯤ꯫ ꯐꯦꯀꯜꯇꯤꯁꯦ ꯗꯦꯜꯂꯤꯗ ꯕꯦꯁ ꯇꯧꯔꯒ ꯑꯉꯥꯡꯁꯤꯡꯁꯤꯅ ꯁꯣꯝꯗ ꯂꯩꯔꯦ ꯍꯥꯏꯔꯒ ꯑꯣꯟꯂꯥꯏꯟ ꯇꯧꯔꯕ ꯄ꯭ꯔꯣꯒ꯭ꯔꯥꯝꯅꯤ꯫ ꯃꯗꯨꯗꯒꯤꯗꯤ ꯃꯗꯨ ꯊꯦꯡꯅꯈꯤꯕ ꯗꯤꯐꯤꯀꯜꯇꯤꯁꯤꯡ, ꯑꯗꯩ ꯐꯦꯁ ꯇꯨ ꯐꯦꯁ ꯇꯧꯕꯒꯤ ꯀꯥꯟꯅꯕ ꯍꯥꯏꯇꯥꯔꯦ, ꯃꯗꯨꯁꯤꯡꯗꯨ ꯐꯪꯉꯛꯇꯕꯗꯒꯤ ꯁꯣꯝꯗ face to face program, classroom physical classes conduct ꯇꯧꯕ ꯍꯧꯈꯤ꯫ ꯑꯩꯈꯣꯏꯒꯤ SAT, ꯒꯣꯔꯃꯦꯟꯠꯀꯤ ꯇꯥꯈꯦꯜ ꯂꯩꯕꯗꯣ ꯑꯗꯨ ꯇꯧꯈꯤꯕꯅꯦ꯫ ꯃꯗꯨꯗꯁꯨ ꯑꯇꯣꯞꯄ ꯑꯦꯝꯄ꯭ꯂꯣꯌꯤꯁꯤꯡꯒꯤ ꯃꯣꯏꯒꯤ ꯇ꯭ꯔꯦꯅꯤꯡ ꯄ꯭ꯔꯣꯒ꯭ꯔꯥꯝꯁ ꯀꯩꯀꯩ ꯀ꯭ꯂꯥꯁ ꯇꯥꯏꯝꯗꯣ ꯀ꯭ꯂꯥꯁ ꯇꯧꯔꯛꯄꯗꯒꯤ ꯊꯤꯅꯕ ꯑꯇꯣꯞꯄ ꯃꯐꯝ ꯊꯤꯅꯔꯀꯥꯟꯗ ꯃꯦꯗꯥꯝꯈꯣꯏꯒꯤ ꯀꯣꯂꯦꯖ ꯀꯩꯀꯥ When we will be conducting this program, our focus will be that we should lead to improvement in human resource. We want to gift this state with best of human resource so that talented youth, deserving and needy students can be given supporting hand by government and by ALS.